ꯇꯦꯟꯊꯥ ꯈꯣꯡꯕꯥꯜ ꯋꯦꯜꯐꯤꯌꯔ ꯑꯦꯁꯣꯁꯤꯌꯦꯁꯟ ꯇꯛꯋꯥꯅ ꯁꯤꯟꯗꯨꯅ ꯇꯤꯝ 40ꯅ ꯒ꯭ꯔꯨꯞ ꯅꯤꯄꯥꯜ ꯊꯣꯛꯅ ꯈꯥꯏꯗꯣꯛꯇꯨꯅ ꯃꯜꯇꯤꯄ꯭ꯂꯦꯛꯁ ꯄ꯭ꯂꯦꯒ꯭ꯔꯥꯎꯟ ꯇꯦꯟꯊꯥꯗ ꯍꯧꯈꯤꯕ ꯆꯍꯤ 2023ꯒꯤ ꯑꯦꯄ꯭ꯔꯤꯜ 17ꯇꯒꯤ ꯍꯧꯈꯤꯕ ꯇꯛꯋꯥ ꯇ꯭ꯔꯣꯐꯤ 2023ꯒꯤ ꯂꯩꯕꯥꯛꯀꯤ ꯑꯣꯏꯕ ꯏꯔꯥꯡꯅ ꯃꯔꯝ ꯑꯣꯏꯗꯨꯅ ꯌꯩꯊꯣꯛꯇꯨꯅ ꯂꯥꯛꯈꯤꯕ ꯑꯗꯨ ꯍꯧꯈꯤꯕ ꯊꯥ ꯑꯦꯄ꯭ꯔꯤꯜ 25ꯗꯒꯤ ꯑꯃꯨꯛ ꯁꯥꯟꯅꯕ ꯍꯧꯈꯤꯕ ꯃꯇꯨꯡ, ꯇꯣꯔꯅꯥꯃꯦꯟꯠ ꯑꯁꯤꯒꯤ ꯉꯔꯥꯡ ꯁꯥꯟꯅꯈꯤꯕ ꯐꯥꯏꯅꯦꯜ ꯃꯦꯆꯇ ꯋꯥꯡꯒꯣꯏ FCꯅ ꯇꯣꯁꯇ ꯃꯥꯏ ꯄꯥꯛꯇꯨꯅ ꯋꯤꯅꯔ ꯑꯣꯏꯈ꯭ꯔꯦ꯫ ꯋꯤꯅꯔ ꯑꯣꯏꯈ꯭ꯔꯕ ꯋꯥꯡꯒꯣꯏ FCꯅ ꯋꯤꯅꯔ ꯑꯣꯏꯕꯒꯤꯗꯃꯛ ꯁꯦꯜ ꯑꯣꯏꯅ ꯂꯨꯄꯥ 1,50,000, ꯇ꯭ꯔꯣꯐꯤ ꯑꯃꯗꯤ ꯃꯦꯗꯜ ꯐꯪꯈꯤ꯫ ꯑꯗꯨꯒ ꯔꯅꯔ ꯑꯞ ꯇꯥꯈ꯭ꯔꯕ ꯆꯥꯖꯤꯡ FCꯅ ꯁꯦꯜ ꯑꯣꯏꯅ ꯂꯨꯄꯥ ꯂꯥꯈ 1, ꯇ꯭ꯔꯣꯐꯤ ꯑꯃꯗꯤ ꯃꯦꯗꯜ ꯐꯪꯈꯤ꯫ ꯇꯣꯔꯅꯥꯃꯦꯟꯠ ꯑꯁꯤꯒꯤ ꯕꯦꯁ ꯄ꯭ꯂꯦꯌꯔ ꯋꯥꯡꯒꯣꯏ FCꯒꯤ N Pritam, ꯕꯦꯁ ꯒꯣꯜꯀꯤꯄꯔ ꯆꯥꯖꯤꯡ FCꯒꯤ ꯖꯦꯠꯂꯤ, ꯕꯦꯁ ꯗꯤꯐꯦꯟꯗꯔ ꯋꯥꯡꯒꯣꯏ FCꯒꯤ ꯗꯦꯜꯇꯟ, ꯕꯦꯁ ꯗꯤꯁꯤꯄ꯭ꯂꯤꯟ ꯇꯤꯝ ꯄꯨꯈꯥꯎ FC, ꯇꯣꯞ ꯁ꯭ꯀꯣꯔꯔꯗ ꯄꯨꯟꯅ ꯃꯤꯑꯣꯏ ꯇꯔꯨꯛꯅ ꯒꯣꯜ ꯃꯔꯤ ꯃꯔꯤ ꯆꯟꯗꯨꯅ ꯄꯨꯟꯅ ꯃꯅꯥ ꯐꯪꯃꯤꯟꯅꯈꯤ ꯑꯃꯗꯤ ꯄꯨꯟꯅ ꯄ꯭ꯂꯦꯌꯔ ꯇꯔꯦꯠꯇꯁꯨ Emerging Player of the Tournament ꯍꯥꯏꯅ ꯂꯦꯡꯌꯥꯟꯐꯤ, ꯇ꯭ꯔꯣꯐꯤ ꯑꯃꯗꯤ ꯁꯦꯜꯒꯤ ꯃꯅꯥꯁꯤꯡ ꯄꯤꯈꯤ꯫ ꯉꯁꯤ ꯁꯥꯟꯅꯈꯤꯕ ꯋꯥꯡꯒꯣꯏ FC ꯑꯃꯁꯨꯡ ꯆꯥꯖꯤꯡ FC ꯑꯅꯤꯒꯤ ꯐꯥꯏꯅꯦꯜ ꯃꯦꯆ ꯑꯗꯨꯗ ꯇꯤꯝ ꯑꯅꯤꯃꯛꯅ ꯋꯤꯅꯔ ꯑꯣꯏꯗꯕ ꯌꯥꯗꯦ ꯍꯥꯏꯕꯒꯤ ꯃꯑꯣꯡꯗ ꯀꯟꯅ ꯁꯥꯟꯅꯈꯤ꯫ ꯑꯄꯤꯕ ꯃꯇꯝꯗ ꯇꯤꯝ ꯑꯅꯤꯃꯛꯅ ꯒꯣꯜ ꯑꯃꯠꯇ ꯆꯟꯅꯕ ꯉꯝꯗꯕꯗꯒꯤ ꯄꯦꯅꯥꯜꯇꯤ ꯀꯥꯎꯅꯈꯤ꯫ ꯄꯦꯅꯥꯜꯇꯤ ꯀꯥꯎꯅꯕ ꯑꯗꯨꯗ ꯇꯤꯝ ꯑꯅꯤꯃꯛꯀꯤ ꯄ꯭ꯂꯦꯌꯔ ꯃꯥꯄꯟ ꯃꯥꯄꯟꯃꯛ ꯂꯣꯏꯅ ꯒꯣꯜ ꯑꯣꯟꯊꯣꯛꯄ ꯉꯝꯕꯗꯒꯤ ꯇꯣꯁ ꯇꯧꯕꯗ ꯋꯥꯡꯒꯣꯏ FCꯅ ꯃꯥꯏ ꯄꯥꯛꯇꯨꯅ ꯋꯤꯅꯔ ꯑꯣꯏꯕ ꯉꯝꯈꯤꯕꯅꯤ꯫ ꯇꯣꯔꯅꯥꯃꯦꯟꯠ ꯑꯁꯤꯒꯤ ꯉꯔꯥꯡ ꯂꯣꯏꯁꯤꯟꯕꯒꯤ ꯊꯧꯔꯝꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ MP doctor ꯑꯉꯣꯝꯆꯥ ꯕꯤꯃꯣꯜ ꯑꯀꯣꯏꯖꯝꯅ ꯑꯊꯣꯏꯕ ꯃꯤꯊꯨꯡꯂꯦꯟ, ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯋꯦꯟꯁꯤꯒꯤ MLA LTH ꯂꯣꯀꯦꯁꯣꯔꯅ ꯊꯧꯔꯝ ꯃꯄꯨ, ꯑꯗꯨꯒ ꯈꯥꯉꯕꯣꯛ ꯑꯦꯁꯦꯝꯕ꯭ꯂꯤ ꯀꯟꯁꯇꯤꯇ꯭ꯋꯦꯟꯁꯤꯒꯤ MLA Okram ꯁꯨꯔꯖꯀꯨꯃꯥꯔ, ꯍꯥꯟꯅꯒꯤ ꯃꯤꯅꯤꯁꯇꯔꯁꯤꯡ ꯗꯥꯛꯇꯔ ꯃꯣꯏꯔꯥꯡꯊꯦꯝ ꯅꯔ, ꯃꯣꯏꯔꯥꯡꯊꯦꯝ ꯍꯦꯃꯟꯇ ꯑꯃꯗꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯑꯦꯗꯚꯥꯏꯖꯔ ꯂꯨꯋꯥꯡꯊꯦꯝ ꯇꯔꯄꯣꯟ ꯁꯤꯡꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯗꯨꯅ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈꯤ꯫ ꯇꯛꯋꯥ ꯇ꯭ꯔꯣꯐꯤ 2023-25 ꯂꯣꯏꯁꯤꯟꯕꯒꯤ ꯊꯧꯔꯝ ꯑꯗꯨꯗ ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯒꯤ MLA L ꯔꯥꯃꯦꯁꯣꯔ ꯃꯩꯇꯩꯁꯨ ꯍꯧꯕꯗꯒꯤ ꯂꯣꯏꯕ ꯐꯥꯎꯕ ꯐꯨꯠꯕꯣꯜ ꯐꯦꯟ ꯑꯃ ꯑꯣꯏꯅ ꯃꯤꯌꯥꯝ ꯃꯔꯛꯇ ꯐꯝꯗꯨꯅ ꯃꯤꯠꯌꯦꯡ ꯇꯥꯈꯤ꯫